ꯃꯌꯥꯝ, ꯑꯩꯗꯣ ꯄꯣꯛꯁꯦ ꯑꯩ ꯆꯥꯗ꯭ꯔꯕꯅꯦ ꯀꯨꯏꯅ, ꯑꯗꯣ ꯉꯁꯤꯗꯤ ꯃꯍꯥꯎ ꯇꯪꯒꯦ꯫ ꯅꯨꯕꯤ ꯄꯣꯛꯅꯦ꯫ ꯑꯗꯣ ꯋꯥꯛꯀꯤꯡ ꯌꯥꯝ ꯆꯦꯜꯂꯕꯅꯦ, ꯃꯍꯥꯎ ꯇꯪꯕ ꯌꯥꯏꯀꯣ, ꯑꯝꯇꯪ ꯇꯪ ꯌꯦꯡꯒꯦ꯫ ꯍꯥꯎꯇꯦ꯫ ꯐꯖꯅ ꯊꯣꯠꯇ꯭ꯔꯣ? ꯐꯔꯦ ꯁꯤꯗꯤ꯫ ꯀꯃꯥꯏꯅ ꯇꯧꯒꯦ? ꯊꯣꯡ ꯐꯖꯅ ꯅꯤꯛꯑꯝꯗꯣꯏ ꯃꯥꯜꯂꯦ ꯁꯤꯗꯤ꯫ ꯆꯦꯟꯕ ꯉꯝꯃꯤꯕꯣ? ꯀꯩꯅꯣ? Hello, welcome back to my channel again. ꯉꯁꯤꯗꯤ ꯋꯥꯛꯀꯤꯡꯒꯤ ꯕ꯭ꯂꯣꯛꯅꯤꯀꯣ꯫ ꯋꯥꯛꯀꯤꯡꯁꯦ ꯀꯩꯅꯣꯅꯦ, ꯅꯨꯡꯗꯥꯡꯗ ꯇꯥꯔꯦ ꯉꯁꯤꯗꯤ꯫ ꯑꯗꯣ ꯁꯤꯗꯩꯗ ꯑꯩꯈꯣꯏ ꯁꯥꯏꯁꯨ ꯂꯩꯔꯦ꯫ ꯁꯤ ꯁꯝ ꯅꯃꯥꯏ ꯑꯃ ꯃꯊꯪ ꯕ꯭ꯂꯣꯛ ꯌꯥꯎ ꯌꯥꯗ꯭ꯔꯦ ꯀꯩꯅꯣ꯫ ꯁꯤ ꯂꯩꯔꯦ꯫ ꯑꯩꯈꯣꯏ ꯁꯥꯏꯁꯨ ꯂꯩꯔꯦ꯫ ꯃꯥ ꯊꯦꯡꯍꯧꯕ ꯌꯥꯝ ꯅꯥꯟ ꯂꯥꯛꯑꯦꯀꯣ꯫ ꯑꯗꯣ ꯇꯨꯡꯗ ꯌꯥꯝ ꯅꯝꯖꯔꯛꯀꯦ꯫ ꯍꯧꯖꯤꯛꯀꯥꯟ ꯇꯨꯡꯗ ꯚꯤꯗꯤꯑꯣ ꯅꯝꯕꯤ ꯈꯣꯠꯄꯤ ꯌꯥꯝ ꯇꯧꯅꯔꯦ ꯐꯦꯁꯕꯨꯛꯇ ꯀꯩꯗ꯫ ꯑꯩꯁꯨ ꯇꯨꯡꯗ ꯅꯝꯃꯒꯦ ꯑꯩꯈꯣꯏ ꯁꯥꯏꯒꯤ꯫ ꯋꯥꯛꯀꯤꯡ ꯆꯦꯟꯊꯔꯁꯦ ꯉꯁꯤꯗꯤ꯫ ꯌꯥꯔꯦ ꯁꯤꯗꯤ꯫ ꯀꯃꯥꯏꯅ ꯇꯧꯒꯦ? ꯊꯣꯡ ꯐꯖꯅ ꯅꯤꯛꯑꯝꯗꯣꯏ ꯃꯥꯜꯂꯦ ꯁꯤꯗꯤ꯫ ꯆꯦꯟꯕ ꯉꯝꯃꯤꯕꯣ? ꯐꯤꯕꯤ ꯀꯥꯝꯃꯤ ꯀꯩꯅꯣ? ꯐꯤꯕꯤ ꯀꯥꯝꯃꯤ ꯀꯩꯒꯤꯅꯣ ꯍꯥꯏꯔꯒ? ꯁꯤ ꯂꯩꯔꯦ ꯃꯌꯥꯝ, ꯍꯧꯖꯤꯛ ꯑꯩꯈꯣꯏ ꯐꯦꯁꯕꯨꯛꯇ ꯀꯩꯗ, ꯑꯗꯒꯤ ꯏꯟꯁꯇꯥꯗ ꯇꯨꯡ ꯎꯠꯄꯤ ꯈꯣꯠꯄꯤ ꯀꯟꯅ ꯆꯠꯅꯔꯤꯀꯣ꯫ ꯑꯗꯣ ꯁꯤꯅ ꯑꯩꯈꯣꯏ ꯁꯥꯏꯒꯤ ꯇꯨꯡꯒꯤ ꯐꯤꯕꯝꯅꯤ ꯂꯩꯔꯤꯁꯤꯅ꯫ ꯁꯤꯗ ꯀꯟꯅ ꯆꯦꯟꯊ ꯂꯩꯔꯦ, ꯊꯦꯛ ꯊꯦꯛꯇꯅ꯫ ꯑꯃ ꯍꯥꯔꯠ ꯄꯥꯏꯊꯣꯛꯈꯤꯗꯣꯔꯦ꯫ ꯀꯩꯗꯧꯔꯦꯕ ꯍꯧꯖꯤꯛꯀꯤꯗꯣ? ꯍꯥꯔꯠ ꯄꯥꯏꯊꯣꯛꯇꯣꯔꯦꯕ? ꯍꯥ? ꯍꯣꯏ, ꯍꯣꯏ꯫ ꯍꯥꯔꯠ ꯄꯥꯏꯊꯣꯛꯇꯣꯔꯦ ꯑꯃ꯫ ꯑꯗꯣ ꯑꯩꯗꯤ ꯋꯥꯠꯂꯤꯀꯣ, ꯑꯩꯗꯤ ꯁꯤꯗꯩꯗ ꯘꯔꯤꯗꯩ ꯆꯦꯟꯕꯗꯣ, ꯍꯧꯖꯤꯛ ꯘꯔꯤꯗ ꯒꯥꯔꯤ ꯈꯥꯝꯃꯝꯕꯅꯦ, ꯘꯔꯤꯗꯩ ꯆꯦꯟꯕꯗꯣ ꯀꯩꯁꯥꯝꯄꯥꯠꯐꯥꯎꯇꯤ ꯅꯟ ꯁ꯭ꯇꯣꯞ ꯆꯦꯟ ꯉꯝꯃꯤ꯫ ꯍꯥꯟꯅꯗꯩ ꯑꯗꯨꯝ ꯆꯦꯟꯕꯅꯤꯅ꯫ ꯑꯗꯣ ꯑꯃꯗꯤ ꯁꯤꯗ ꯍꯥꯔꯠ ꯄꯥꯏꯊꯣꯛꯇꯣꯔꯦ꯫ ꯆꯦꯜꯂꯁꯤ, ꯆꯦꯜꯂꯁꯤ, ꯆꯦꯜꯂꯁꯤ꯫ ꯑꯣ꯫ ꯁꯤ ꯂꯩꯔꯦ꯫ ꯁꯤ ꯄꯔꯦꯡ ꯂꯩꯔꯦ꯫ ꯄꯔꯦꯡꯅꯤꯀꯣ꯫ ꯃꯤꯗꯤ ꯋꯥꯠꯇꯕꯅꯤ ꯁꯤ ꯄꯔꯦꯡ ꯑꯣꯏꯔꯁꯨ꯫ ꯆꯥꯊꯅꯔꯤ꯫ ꯁ꯭ꯇ꯭ꯔꯤꯠ ꯐꯨꯗ ꯂꯩꯔꯦ꯫ ꯌꯥꯝꯃꯦ ꯁ꯭ꯇ꯭ꯔꯤꯠ ꯐꯨꯗꯁꯦ ꯑꯗꯨꯝ ꯂꯩꯔꯤꯁꯦ, ꯍꯥ꯫ ꯁꯤꯗꯤ ꯂꯥꯏꯟ ꯄꯔꯦꯡꯗ꯫ ꯑꯣꯀꯦ, ꯍꯧꯖꯤꯛ ꯑꯃꯨꯛ ꯑꯩ ꯍꯜꯂꯛꯑꯦ꯫ ꯀ꯭ꯋꯥꯀꯩꯊꯦꯜ ꯌꯧꯔꯦꯀꯣ, ꯂꯝꯖꯤꯡꯕ ꯂꯨꯞ ꯂꯩꯕꯗꯣ, ꯁꯤꯒꯤ ꯖꯤꯝ ꯂꯩꯕ, ꯑꯣꯜ ꯇꯣꯡꯒ ꯂꯩꯕꯗꯣ꯫ ꯑꯗꯣ ꯁꯤ ꯂꯩꯔꯦ, ꯂꯝꯖꯤꯡꯕ ꯂꯨꯞ ꯁꯤ ꯂꯩꯔꯦ꯫ ꯑꯗꯣ ꯁꯨꯃꯥꯏꯅ ꯇꯧꯔꯦ, ꯏꯕꯥꯅꯤ ꯑꯃꯨꯛ ꯊꯦꯡꯅꯔꯦ꯫ ꯃꯥꯁꯨ ꯑꯃꯨꯛ ꯆꯠ ꯂꯩꯔꯝꯃꯦ꯫ ꯃꯥꯗꯤ ꯌꯥꯝ ꯁꯥꯡ ꯆꯠꯂꯝꯗꯦ, ꯑꯩ ꯆꯦꯟꯊꯔ ꯂꯥꯛꯑꯝꯅꯦ꯫ ꯑꯗꯣ ꯃꯥ ꯋꯥꯀꯤꯡ ꯆꯠꯄꯩꯁꯦ, how to go walking with wife or woman ꯍꯥꯏꯁꯦ ꯁꯤꯁꯦ ꯈꯪꯉꯦ꯫ ꯑꯆꯥꯄꯣꯠ ꯑꯃꯨꯛ ꯆꯥꯁꯦ ꯍꯥꯏꯈꯔꯦ꯫ ꯕꯦꯔꯥꯅꯤ꯫ ꯋꯥꯀꯤꯡ ꯆꯠꯄꯩ ꯀꯥꯟꯅꯕ ꯑꯃ ꯈꯪꯗ꯭ꯔꯦ꯫ ꯑꯗꯨꯝ ꯂꯩꯔꯦ ꯁꯤꯗ꯫ ꯀꯩꯅꯣꯝ ꯆꯥꯈꯤꯁꯦꯅ ꯂꯥꯛꯄꯅꯤ꯫ ꯁꯤꯗ ꯀꯩꯅꯣ ꯈꯔ ꯐꯪꯉꯦ꯫ ꯑꯁ, ꯁꯤꯗ ꯆꯤꯛꯀꯟ ꯕꯤꯔꯌꯥꯅꯤ ꯂꯩꯔꯦ, ꯅꯨꯡꯕꯤ ꯄꯣꯔꯛ ꯋꯤꯠ ꯁꯤꯔꯥꯔꯥꯈꯣꯡ ꯆꯤꯂꯤ, ꯍꯥꯐ ꯐꯨꯜ꯫ ꯑꯁ, ꯃꯣꯏꯁꯤ ꯌꯥꯏꯌꯦ꯫ ꯄ꯭ꯔꯥꯏꯁꯁꯦ ꯑꯗꯨꯝ ꯌꯥꯝ ꯊꯤꯅ ꯍꯣꯡꯉꯦ ꯍꯥꯏꯇꯥꯔꯦ ꯁꯤ ꯂꯩꯁꯦ꯫ ꯁꯤꯗꯩ ꯆꯥꯊꯔꯅꯤ꯫ ꯕ꯭ꯔꯣ, ꯂꯩꯔꯤꯕ ꯅꯠꯇ꯭ꯔꯣ ꯆꯥꯅꯕ? ꯍꯥ, ꯍꯥꯏ꯫ ꯂꯩꯔꯤꯕ ꯅꯠꯇ꯭ꯔꯣ? ꯑꯃꯨꯛ ꯂꯩꯇ꯭ꯔꯦ? ꯑꯁ, ꯂꯣꯏꯔꯦ ꯌꯦꯡꯉꯨꯅꯦ꯫ ꯈꯪꯅꯕ ꯏꯅꯥꯎꯄꯥ ꯑꯃꯁꯨ ꯂꯩꯔꯝꯃꯦ ꯁꯤꯗꯩꯗ꯫ ꯑꯗꯣ ꯃꯃꯜꯁꯨ ꯌꯥꯝ ꯊꯤ ꯍꯣꯡꯉꯦ ꯇꯧꯔꯀꯥꯟꯗ, ꯈꯪꯕ꯭ꯔꯥ? ꯑꯗꯣ ꯂꯣꯏꯊꯣꯛꯈ꯭ꯔꯦ꯫ ꯁꯤ ꯂꯩ ꯌꯦꯡꯉꯨ, ꯆꯤꯛꯀꯟ ꯕꯤꯔꯌꯥꯅꯤ ꯍꯥꯐꯇ 50, ꯐꯨꯜꯗ 100, ꯁꯨꯃꯥꯏꯅ ꯂꯣꯏꯅꯃꯛ 50, 100 ꯉꯥꯛꯇꯅꯤ꯫ ꯅꯨꯡꯕꯤ ꯄꯣꯔꯛꯀꯁꯦ ꯌꯦꯡꯉꯨ, ꯊꯤ ꯍꯣꯡꯉꯦ ꯍꯥꯏꯕ꯫ ꯀꯩꯝ ꯂꯩꯇ꯭ꯔꯦ, ꯑꯣꯛꯇ ꯉꯥꯏꯔꯦ꯫ ꯃꯔꯤꯟ ꯇꯥꯎꯕꯒ ꯂꯩ꯫ ꯈꯪꯗꯦ, ꯈꯔ ꯌꯦꯡꯒꯦ ꯁꯤꯗꯩꯁꯤꯗ꯫ ꯐꯖꯅ ꯍꯣꯡꯉꯦ ꯃꯌꯥꯝ꯫ ꯁꯤ ꯍꯥꯏꯐꯦꯠ ꯃꯌꯥꯝ ꯆꯪꯕꯤꯕ ꯌꯥꯏ꯫ ꯑꯩꯈꯣꯏꯁꯨ ꯑꯍꯥꯟꯕꯅꯦ ꯋꯥꯀꯤꯡ ꯆꯠꯄ ꯊꯦꯡꯅꯕꯅꯦ꯫ ꯁꯤꯒꯤ ꯀꯩꯅꯣꯗ, ꯀꯩ ꯁꯔꯦ? ꯁꯤ ꯑꯦꯛꯁꯤꯁ ꯕꯦꯡꯛꯀꯤ ꯑꯣꯄꯣꯖꯤꯠ ꯂꯩꯔꯦ꯫ ꯑꯗꯣ ꯁꯤꯗ ꯀꯩꯅꯣ ꯂꯩꯔꯝꯕꯗꯣ, ꯑꯥꯏ ꯒꯦꯁꯇ꯭ꯔꯣꯅ ꯁꯤꯗ ꯑꯃ ꯂꯩꯕꯗꯣ, ꯀ꯭ꯂꯤꯅꯤꯛ ꯑꯃ ꯂꯩꯕꯗꯣ, ꯑꯗꯨꯒꯤ ꯍꯦꯛ ꯃꯈꯥꯗꯅꯤ꯫ ꯁꯤ ꯆꯪꯕ ꯌꯥꯏ꯫ ꯑꯣꯀꯦ, ꯃꯍꯥꯎ ꯇꯪꯈꯤꯒꯦ꯫ ꯑꯝꯇ ꯍꯥꯡꯗꯣꯛꯑꯝꯇ ꯌꯦꯡꯁꯤꯒꯦ꯫ ꯑꯩꯁꯨ ꯋꯥꯀꯤꯡ ꯆꯠꯄꯅꯤ꯫ ꯃꯥꯅ ꯅꯨꯡꯕꯤꯒꯤꯅꯤ, ꯁꯤꯗ ꯍꯥꯎꯔꯅꯤ꯫ ꯁꯤ ꯂꯩꯔꯦ꯫ ꯑꯗꯩ ꯁꯤꯅ ꯀꯩꯅꯣ? ꯂꯣꯏꯔꯦ꯫ ꯁꯤ ꯂꯣꯏ ꯂꯣꯏꯔꯦ꯫ ꯂꯣꯏ ꯂꯣꯏꯔꯦ꯫ ꯁꯤꯅ ꯀꯩ ꯑꯣꯏꯗꯣꯏꯅꯣ? ꯕꯤꯔꯌꯥꯅꯤ ꯂꯣꯏꯔꯦ꯫ ꯂꯣꯏꯔꯦ꯫ ꯉꯁꯤ ꯗꯥꯋꯥꯗꯤ ꯂꯣꯏꯔꯦ꯫ ꯑꯗꯣ ꯑꯔꯩꯕ ꯈꯔꯁꯨ ꯀꯣꯠꯂ ꯆꯥꯔꯅꯤ, ꯃꯍꯥꯎ ꯇꯪꯕ ꯑꯣꯏꯅ꯫ ꯁꯤꯅ ꯀꯩꯅꯣ? ꯁꯤ ꯆꯥꯛꯍꯥꯎ ꯈꯦꯔ꯫ ꯆꯥꯛꯍꯥꯎ ꯈꯦꯔ꯫ ꯁꯤ ꯈꯤꯇꯪꯒ ꯇꯧꯔ ꯆꯥꯔꯒꯦ꯫ ꯑꯣꯀꯦ, ꯁꯤ ꯃꯍꯥꯎ ꯇꯪꯉꯒꯦ꯫ ꯃꯌꯥꯝ ꯅꯨꯡꯕꯤ ꯄꯣꯔꯛ ꯍꯥꯎꯗꯧ ꯃꯥꯜꯂꯦ꯫ ꯇꯧꯔꯦ꯫ ꯃꯌꯥꯝ, ꯑꯩꯗꯣ ꯄꯣꯔꯛꯁꯦ ꯆꯥꯗ꯭ꯔꯕꯅꯦ ꯀꯨꯏꯅ, ꯑꯗꯣ ꯉꯁꯤꯗꯤ ꯃꯍꯥꯎ ꯇꯪꯒꯦ ꯅꯨꯡꯕꯤ ꯄꯣꯔꯛꯅꯦ꯫ ꯑꯗꯣ ꯋꯥꯀꯤꯡ ꯌꯥꯝ ꯆꯦꯜꯂꯕꯅꯦ, ꯃꯍꯥꯎ ꯇꯪꯕ ꯌꯥꯏꯀꯣ, ꯑꯝꯇꯪ ꯇꯪ ꯌꯦꯡꯒꯦ꯫ ꯕꯥ, ꯍꯥꯎꯋꯦ꯫ ꯍꯥꯎꯋꯦ ꯌꯦꯡꯉꯨ꯫ ꯍꯥꯎꯇꯦ? ꯊꯣꯠꯇ꯭ꯔꯣ? ꯍꯥꯎꯋꯦ꯫ ꯁꯤꯔꯥꯔꯥꯈꯣꯡꯁꯨ ꯂꯩꯔꯦꯀꯣ ꯃꯌꯥꯝ꯫ ꯉꯁꯤꯁꯦ ꯌꯥꯝ ꯀꯟꯅ ꯁꯥꯕ, ꯀꯩꯁꯨ ꯁꯥꯗꯕꯅꯦ, ꯃꯅꯝꯗꯨꯒꯤ ꯋꯥꯔꯤꯅꯤ꯫ ꯑꯗꯣ ꯁꯥꯗ ꯁꯤ ꯊꯥꯗꯤ ꯑꯗꯨꯝ ꯍꯥꯎꯔꯦ꯫ ꯑꯩꯗꯤ ꯁꯤ ꯑꯗꯨꯝ ꯇꯥꯎꯔꯒ ꯆꯥꯕ ꯑꯗꯨꯝ ꯆꯥꯏꯀꯣ꯫ ꯁꯤ ꯍꯥꯎꯋꯦ ꯐꯖꯅ꯫ ꯑꯣꯛ ꯃꯔꯤꯟ ꯂꯩꯔꯦ꯫ ꯄꯣꯔꯛ ꯊꯣꯡꯕ ꯆꯥ ꯂꯣꯏꯈ꯭ꯔꯦ꯫ ꯅꯨꯡꯕꯤ ꯆꯐꯨ ꯑꯁꯤ ꯁꯤꯔꯥꯔꯥꯈꯣꯡ ꯍꯥꯞꯄꯗ ꯍꯥꯎꯋꯦꯀꯣ꯫ ꯁꯪꯒꯣꯝ ꯈꯦꯔ ꯂꯩꯔꯦ, ꯐꯖꯅ ꯄꯨꯊꯔꯦ꯫ ꯁꯤ ꯀꯩꯅꯣꯒ, ꯕꯤꯔꯌꯥꯅꯤ, ꯕꯤꯔꯌꯥꯅꯤꯁꯦ ꯑꯁꯦꯡꯕꯗꯤ ꯂꯣꯏꯔꯕꯅꯦꯕꯀꯣ꯫ ꯑꯩꯅ ꯃꯍꯥꯎ ꯇꯪꯃꯟꯗꯅ ꯃꯅꯤꯡꯗ ꯈꯤꯇꯪ ꯄꯛꯄꯗꯣ ꯀꯣꯠꯄꯤꯔꯛꯑꯣꯅ ꯍꯥꯏ ꯀꯣꯠꯄꯅꯦ, ꯈꯪꯅꯕꯅꯤꯅ ꯑꯅ꯫ ꯍꯥꯎꯗꯤ ꯍꯥꯎꯗꯧ ꯃꯥꯜꯂꯦ꯫ ꯕꯤꯔꯌꯥꯅꯤꯁꯨ ꯍꯥꯎꯋꯦ꯫ ꯌꯦꯡꯒꯦꯔꯥ? ꯆꯥꯅꯤꯡꯗꯦ꯫ ꯍꯥꯎꯋꯦ꯫ ꯃꯇꯨꯡ ꯅꯅꯥꯎ ꯅꯨꯄꯤ ꯋꯥꯀꯤꯡ ꯆꯠꯄꯕꯨ ꯌꯥꯗ꯭ꯔꯦ꯫ ꯁꯤ ꯄ꯭ꯔꯣꯕ꯭ꯂꯦꯝ ꯂꯩ꯫ ꯂꯣꯏ ꯂꯣꯏꯈ꯭ꯔꯦ ꯁꯦ꯫ ꯈꯦꯔꯗ ꯉꯥꯏꯔꯦ ꯈꯤꯇꯪ ꯂꯦꯝꯃꯤꯁꯦ꯫ ꯅꯨꯄꯤ ꯋꯥꯀꯤꯡ ꯆꯠꯄ ꯌꯥꯗ꯭ꯔꯦ, ꯍꯌꯦꯡꯗꯤ ꯏꯊꯟ ꯆꯠꯂꯅꯤ꯫ ꯄꯩꯁꯥ ꯃꯥꯡꯉꯤ꯫ ꯄꯩꯁꯥ ꯇꯤꯡꯉꯤ꯫ ꯄꯨꯡꯁꯨ 8, ꯃꯤꯅꯤꯠ 20ꯃꯨꯛ ꯆꯠꯂꯦ, 8:30 ꯇꯥꯗꯣꯔꯦ ꯋꯥꯀꯤꯡꯁꯦ꯫ ꯑꯗꯣ ꯆꯥꯕ ꯇꯧꯕꯗꯨꯁꯨ ꯈꯤꯇꯪ ꯃꯤꯅꯤꯠ 10-20 ꯃꯇꯝ ꯂꯧꯈꯔꯦ꯫ ꯏꯃꯥ ꯀꯩꯊꯦꯜꯁꯨ ꯂꯣꯏ ꯂꯣꯜ ꯂꯩꯔꯝꯃꯦ꯫ ꯁꯨꯃꯥꯏꯅ ꯇꯧꯔꯦ꯫ ꯀ꯭ꯋꯥ ꯀꯩꯊꯦꯜꯒꯤ ꯀꯩꯊꯦꯜ, ꯁꯤ ꯏꯃꯥ ꯀꯩꯊꯦꯜ꯫ ꯏꯃꯥ ꯉꯥꯛꯇꯅꯤ ꯀꯩꯅꯣ, ꯅꯨꯄꯤ ꯐꯝꯕ ꯈꯨꯗꯤꯡꯃꯛ ꯏꯃꯥ ꯀꯩꯊꯦꯜ ꯉꯥꯛꯇꯅꯤ꯫ ꯁ꯭ꯇ꯭ꯔꯤꯠ ꯐꯨꯗ ꯃꯌꯥꯝꯁꯨ ꯂꯣꯏꯁꯤꯟꯅ ꯂꯩꯔꯝꯃꯦ꯫